ꯌꯣ꯫ ꯌꯣ꯫ ꯌꯣ ꯃꯦꯟ꯫ ꯌꯣ ꯃꯦꯟ꯫ You are yo girl. ꯍꯥꯏ꯫ ꯍꯥꯏ ꯃꯌꯥꯝ ꯍꯥꯏꯌꯣ꯫ ꯍꯥꯏ ꯃꯌꯥꯝ꯫ ꯑꯩ ꯍꯧꯖꯤꯛ ꯂꯣꯛ ꯊꯨꯡꯉꯒ ꯅꯥ ꯂꯩꯔꯦ꯫ ꯑꯩ ꯂꯣꯛ ꯊꯨꯡꯉꯒ ꯅꯥ ꯂꯩꯔꯦ꯫ ꯃꯌꯥꯝ, ꯑꯩꯕꯨ ꯅꯨꯡꯁꯤꯕꯤꯌꯨ꯫ ꯑꯩꯕꯨ ꯅꯨꯡꯁꯤꯕꯤꯌꯨ꯫ ꯁꯕꯁꯀ꯭ꯔꯥꯏꯕ ꯇꯧꯕꯤꯌꯨ꯫ ꯁꯕꯁꯀ꯭ꯔꯥꯏꯕ ꯇꯧꯕꯤꯌꯨ꯫ ꯑꯩꯒꯤ ꯆꯦꯅꯦꯜꯁꯤꯗ, ꯉꯥꯏꯈꯣ꯫ ꯑꯩꯒꯤ ꯆꯦꯅꯦꯜꯁꯤꯗ꯫ ꯑꯩ ꯃꯔꯝ ꯃꯣꯛꯄꯤ ꯑꯣꯏꯕꯅꯤ꯫ ꯃꯔꯝ ꯃꯣꯛꯄꯤ ꯑꯣꯏꯕꯅꯤ꯫ ꯑꯩ ꯂꯝ ꯍꯦꯟꯗꯕꯤꯅꯤ꯫ ꯑꯩ ꯂꯝ ꯍꯦꯟꯗꯕꯤꯅꯤ꯫ ꯕꯕꯥꯒ ꯃꯃꯥꯒꯅ ꯍꯥꯏꯕ ꯏꯟꯕꯤꯅꯤ꯫ ꯑꯩ ꯕꯕꯥ ꯃꯃꯥꯒ ꯍꯥꯏꯕ ꯏꯟꯕꯤꯅꯤ꯫ ꯑꯩꯒꯤ ꯆꯦꯅꯦꯜꯁꯤꯕꯨ ꯂꯥꯏꯛ ꯇꯧꯕꯤꯔꯝꯃꯨ꯫ ꯆꯦꯅꯦꯜꯁꯤꯕꯨ ꯂꯥꯏꯛ ꯇꯧꯕꯤꯔꯝꯃꯨ꯫ ꯁꯤꯌꯔ ꯇꯧꯕꯤꯔꯝꯃꯨ꯫ ꯁꯤꯌꯔ ꯇꯧꯕꯤꯔꯝꯃꯨ꯫ ꯀꯃꯦꯟ ꯄꯤꯕꯤꯔꯝꯃꯨ꯫ ꯀꯃꯦꯟ ꯄꯤꯕꯤꯔꯝꯃꯨ꯫ ꯁꯕꯁꯀ꯭ꯔꯥꯏꯕ ꯇꯧꯕꯤꯔꯝꯃꯨ꯫ ꯁꯕꯁꯀ꯭ꯔꯥꯏꯕ ꯇꯧꯕꯤꯔꯝꯃꯨ꯫ ꯍꯥꯏ ꯃꯌꯥꯝ꯫ ꯍꯥꯏ ꯃꯌꯥꯝ꯫ ꯑꯩꯕꯨ ꯅꯨꯡꯁꯤꯕ꯭ꯔꯥ ꯌꯦꯡꯉꯣ꯫ ꯑꯩꯕꯨ ꯅꯨꯡꯁꯤꯕ꯭ꯔꯥ ꯌꯦꯡꯉꯣ꯫ ꯁꯦ꯫ ꯃꯔꯝ ꯃꯣꯛꯄ ꯃꯆꯥꯅꯤ, ꯃꯥꯅꯤ, ꯃꯥꯅꯤ ꯍꯥꯏꯌꯣ꯫ ꯃꯥꯅꯤ, ꯃꯥꯅꯤ, ꯃꯔꯝ ꯃꯣꯛꯄꯅꯤ꯫ ꯕꯦꯝꯃꯁꯦ, ꯕꯦꯝꯃꯁꯦ, ꯁꯦ ꯐꯖꯅ ꯂꯦꯞꯄꯨꯁꯦ꯫ ꯕꯦꯝꯃꯒꯤ ꯃꯁꯝꯗꯣ ꯀꯗꯥꯏ? Where is your hair? ꯁꯥꯡꯉꯛꯑꯦ꯫ ꯁꯥꯡꯉꯛꯑꯦꯀꯣ꯫ ꯑꯗꯨ ꯂꯤꯛꯇꯣ ꯆꯤꯛꯀꯅꯣ, ꯐꯠꯇꯦ, ꯂꯤꯛꯇꯣ ꯆꯤꯛꯀꯅꯣ꯫ ꯑꯁ, ꯑꯩꯒꯤ ꯁꯝꯁꯦ ꯃꯌꯥꯝ ꯁꯥꯡꯉꯕ ꯌꯦꯡꯉꯣ ꯍꯥꯏꯌꯣ꯫ ꯑꯩꯒꯤ ꯁꯝꯁꯦ꯫ ꯑꯩ ꯃꯄꯥ ꯄꯥꯜꯂꯦ꯫ ꯍꯥꯏꯔꯛꯑꯣꯁꯦ꯫ ꯑꯩꯒꯤ ꯁꯝꯁꯦ꯫ ꯍꯥꯏꯔꯛꯑꯣꯁꯦ꯫ ꯍꯥꯏꯔꯛꯑꯣ꯫ ꯑꯩꯒꯤ ꯁꯝꯁꯦ ꯃꯌꯥꯝ ꯁꯥꯡꯉꯕ ꯍꯥꯏꯌꯣ꯫ ꯃꯌꯥꯝ ꯁꯥꯡꯉꯕ꯫ ꯑꯩ ꯐꯖꯔꯀꯥꯟꯗ ꯃꯌꯥꯝꯗ ꯐꯣꯇꯣ ꯊꯥꯒꯠꯂꯛꯀꯗꯣꯏꯅꯤ ꯍꯥꯏꯌꯣ꯫ ꯑꯩ ꯐꯖꯔꯀꯥꯟꯗ ꯑꯩ ꯐꯖꯕꯤ ꯕꯥꯔꯕꯤ ꯑꯣꯏꯔꯛꯀꯗꯣꯏꯅꯤ ꯍꯥꯏꯌꯣ꯫ ꯑꯗꯨꯃꯥꯏꯅ ꯇꯧꯒꯅꯨ, ꯊꯤꯔꯦ꯫ ꯁꯝꯗꯣ ꯌꯥꯎꯗꯕꯅꯤꯅ꯫ ꯑꯩ ꯕꯥꯔꯕꯤ ꯑꯣꯏꯔꯛꯀꯗꯣꯏꯅꯤ꯫ ꯕꯥꯔꯕꯤꯒꯤ "Let it go, let it go" ꯇꯧꯕꯗꯣ ꯑꯣꯏꯗꯣꯏꯅꯤ ꯍꯥꯏꯌꯣ꯫ ꯑꯗꯨ ꯃꯌꯥꯝ ꯁꯝ ꯁꯥꯡꯕ ꯑꯗꯨꯗꯣ ꯑꯣꯏꯗꯣꯏꯅꯤ ꯍꯥꯏꯌꯣ꯫ ꯁꯦ, ꯍꯥꯏꯌꯣ꯫ ꯍꯥꯏꯅꯤꯡꯇꯤꯌꯦ꯫ ꯑꯩ ꯁꯝ ꯁꯥꯡꯕꯤ, ꯃꯁꯛ ꯁꯥꯡꯉꯒ ꯖꯒꯣꯏꯒ ꯁꯥꯗꯣꯏꯅꯤ, ꯗꯥꯟꯁꯀ ꯇꯧꯗꯣꯏꯅꯤ ꯍꯥꯏꯈ꯭ꯔꯣ꯫ ꯑꯩ ꯍꯤꯌꯔ ꯂꯣꯡ ꯑꯣꯏꯔꯀꯥꯟꯗ ꯍꯥꯏꯌꯨ꯫ ꯑꯗꯨꯗꯤ ꯕꯥꯏ ꯕꯥꯏ ꯇꯧꯈ꯭ꯔꯣ꯫ Bye. See you. See you. See you again next video. ꯑꯩ ꯁꯤ ꯍꯥꯏꯈ꯭ꯔꯣ, see you.